ꯀꯥꯎꯊꯣꯛꯑꯖꯥꯠꯂꯣ? ꯃꯊꯛꯇ ꯑꯅꯤ ꯀꯥꯈꯠꯈꯤ ꯆꯥꯛ꯫ Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯍꯧꯖꯤꯛ 8:30 ꯇꯥꯁꯟꯈ꯭ꯔꯦ꯫ ꯏꯆꯥꯅꯨꯄꯥꯒꯤꯗꯤ ꯉꯁꯤ ꯃꯅꯤꯄꯨꯔꯤ ꯊꯣꯛꯏꯗꯅ, ꯑꯗꯨꯅ ꯃꯅꯤꯄꯨꯔꯤ ꯗꯤꯄꯥꯔꯠꯃꯦꯟꯗꯤ ꯑꯩ ꯅꯨꯄꯤꯅ ꯇꯧꯕꯀꯣ, ꯑꯩꯗꯤ ꯃꯩꯇꯩ ꯃꯌꯦꯛ ꯈꯪꯗꯕꯅꯤꯅꯕ ꯄꯥꯕ ꯊꯣꯛꯇꯦꯕ꯫ ꯑꯗꯨꯒ ꯑꯁ, ꯏꯪꯕꯗꯤ ꯉꯔꯥꯡꯗꯒꯤ ꯍꯦꯟꯖꯜꯂꯛꯑꯦꯀꯣ꯫ ꯂꯩꯆꯤꯟ ꯊꯥꯕꯒꯤ ꯆꯥꯡꯁꯨ ꯍꯧꯖꯤꯛꯁꯨ ꯂꯩꯆꯤꯟ ꯈꯔ ꯈꯔ ꯊꯥꯍꯧꯔꯤ꯫ ꯍꯧꯖꯤꯛ ꯄꯨꯡ 8:30 ꯇꯥꯔꯕꯗ ꯑꯩꯅ ꯁꯥꯟꯅꯕ ꯍꯜꯂꯛꯄ ꯀꯥꯟꯗꯁꯨ ꯂꯩꯆꯤꯟ ꯐꯖ ꯊꯥꯔꯦ꯫ ꯆꯠꯈꯤꯕ ꯀꯥꯟꯗꯗꯤ ꯄꯨꯡꯃꯝ ꯃꯝꯈꯩꯕꯀꯣ, ꯚꯤꯖꯤꯕꯤꯂꯤꯇꯤꯒꯤ ꯆꯥꯡꯁꯨ ꯌꯥꯝ ꯊꯤꯅ ꯍꯟꯊꯔꯦꯕ꯫ ꯑꯗꯨꯅ ꯉꯥꯏꯍꯥꯛ ꯔꯤꯚꯤꯖꯟ ꯇꯧꯗꯣꯏꯒꯤꯅꯤ ꯃꯥꯅ ꯇꯧꯊꯣꯔꯛꯏꯁꯤꯅ꯫ ꯔꯤꯚꯤꯖꯟ ꯇꯧꯊꯣꯛꯑꯣ꯫ ꯑꯗꯨꯅ ꯆꯥ ꯑꯃ ꯊꯛꯈꯤꯒꯦ꯫ ꯑꯩꯁꯤꯗ ꯑꯅꯤ ꯐꯝꯃꯤꯁꯦ ꯄꯨꯡ 9 ꯇꯥꯕ ꯉꯥꯏꯔꯤ ꯀꯣꯏꯁꯟ ꯊꯥꯔꯛꯄ, ꯃꯩꯇꯩ ꯃꯌꯦꯛꯀꯤꯀꯣ, ꯃꯅꯤꯄꯨꯔꯤ꯫ ꯑꯗꯨꯒ ꯑꯩꯈꯣꯏꯒꯤ ꯄ꯭ꯂꯦꯖꯔꯁꯦ ꯁ꯭ꯇꯥꯔꯠ ꯍꯧ ꯌꯥꯗ ꯂꯩꯔꯦꯕ꯫ ꯏꯪꯕꯒꯤꯁꯨ ꯈꯔꯁꯨ ꯑꯣꯏꯕꯒ, ꯑꯗꯨꯒ ꯄ꯭ꯂꯥꯛꯁꯨ ꯃꯣꯠꯂꯝꯗꯧ ꯃꯥꯜꯂꯦꯕ꯫ ꯑꯗꯨꯅ ꯃꯗꯨ ꯑꯝꯇꯪ, ꯄ꯭ꯂꯥꯛ ꯑꯝꯇꯪ ꯁꯦꯡꯗꯕ ꯌꯥꯗ꯭ꯔꯦ꯫ ꯅꯠꯇ꯭ꯔꯗꯤ ꯑꯌꯨꯛꯇ ꯁ꯭ꯇꯥꯔꯠ ꯍꯧꯕ ꯌꯥꯝ ꯊꯤꯅ ꯋꯥꯔꯦꯕꯀꯣ꯫ ꯀꯤꯛ ꯀꯥꯎꯕꯗꯨꯗ ꯑꯩ ꯁꯤ ꯅꯥꯔꯦ ꯀꯩꯅꯣ ꯉꯔꯥꯡ꯫ ꯈꯪꯉꯕ? ꯑꯗꯨꯅ ꯉꯔꯥꯡ ꯅꯨꯡꯗꯥꯡ ꯃꯣꯕꯥꯏꯜ ꯂꯤꯖꯦꯟ ꯍꯦꯛꯇ ꯌꯦꯡꯉꯤ꯫ ꯀꯤꯛ ꯀꯥꯎꯕ ꯍꯦꯟꯃꯟꯗꯅꯕꯀꯣ꯫ ꯑꯁ, ꯅꯨꯡꯁꯥꯁꯨ ꯐꯖꯅ ꯊꯣꯛꯂꯛꯑꯦ꯫ ꯐꯤ ꯇꯞꯇꯥꯏ ꯁꯨꯔꯝꯃꯅꯤ꯫ ꯌꯥꯝ ꯐꯔꯦ꯫ ꯏꯆꯥꯅꯨꯄꯥꯒꯤ ꯄꯩꯈꯥ ꯃꯤꯅꯤꯠ 5 ꯈꯛꯇ ꯉꯥꯏꯔꯦ꯫ ꯃꯣꯏꯗꯤ ꯂꯤꯡ ꯊꯥꯔꯛꯑꯅꯦꯕꯀꯣ꯫ ꯀꯣꯟꯅ ꯐꯝꯒꯦ ꯅꯪ? ꯑꯗꯨꯗ꯫ ꯁꯦ, ꯈꯔ ꯍꯟꯗꯣ꯫ ꯉꯁꯤꯗꯤ ꯌꯥꯝꯅ ꯏꯪꯉꯤꯗꯅ, ꯑꯗꯨꯅ ꯆꯥꯛꯁꯦ ꯅꯨꯡꯁꯥ ꯌꯥꯏꯔꯒ ꯆꯥꯒꯦꯅ ꯃꯊꯛꯇ ꯀꯥꯈꯠꯂꯤꯅꯤ꯫ ꯑꯗꯨꯕꯨ ꯅꯨꯡꯁꯥꯁꯦ ꯍꯧꯖꯤꯛ ꯉꯥꯛꯇꯪ ꯊꯥꯔꯝꯕꯁꯤꯗ ꯎꯔꯨꯝ ꯂꯥꯡꯈ꯭ꯔꯦ꯫ ꯈꯔ ꯑꯃꯨꯛ ꯏꯪꯊꯒꯗ꯭ꯔꯥ ꯈꯪꯗꯦ꯫ ꯈꯔ ꯑꯃꯨꯛ ꯏꯪꯊꯁꯤꯁꯦ꯫ ꯇꯥꯕ꯭ꯔꯥ? ꯑꯩꯈꯣꯏꯅ ꯑꯝꯇ ꯁꯤ ꯈꯔ ꯆꯤꯡꯊꯁꯤꯁꯦ꯫ ꯐꯝꯃꯣ, ꯐꯝꯃꯣ꯫ ꯌꯥꯔꯦ꯫ ꯉꯥꯏꯈꯣꯅꯦ, ꯂꯥꯛꯇ꯭ꯔꯤꯅꯦ, ꯃꯃꯥ ꯂꯥꯛꯇ꯭ꯔꯤ, ꯉꯥꯏꯈꯣꯅꯦ꯫ ꯆꯥꯕ ꯍꯧꯗ꯭ꯔꯤ꯫ ꯆꯥꯕ ꯌꯥꯗ꯭ꯔꯤꯅꯦ, ꯃꯗꯨ ꯑꯩꯒꯤꯅꯤꯅꯦ, ꯌꯦꯟꯗꯣ꯫ ꯑꯩ ꯅꯨꯄꯤ ꯀꯥꯈꯠꯂꯛꯇ꯭ꯔꯦꯅꯦꯍꯦ, ꯃꯊꯟꯇ ꯆꯥ ꯂꯩꯔꯖꯥꯠꯂꯥ ꯈꯪꯗꯦꯅꯦ ꯑꯥꯗ꯫ ꯁꯣꯝꯗꯅ ꯏꯕꯥꯅꯤ ꯆꯥꯕ ꯉꯥꯏꯔꯤ, ꯏꯃꯥ ꯉꯥꯏꯔꯤ ꯆꯥꯗꯣꯏꯒꯤ ꯆꯥ꯫ ꯑꯗꯨꯒ ꯁꯣꯝꯗꯅ ꯑꯃ ꯃꯇꯤꯟ ꯑꯣꯠ ꯇꯥ ꯂꯩꯔꯦ ꯃꯃꯥꯡꯗ ꯊꯝꯃꯒ꯫ ꯍꯥꯏꯔꯝꯒꯅꯤ ꯀꯨꯏꯃꯟꯈ꯭ꯔꯦꯅꯦ ꯏꯕꯨꯡꯉꯣ꯫ ꯏꯟꯖꯥꯡ ꯍꯥꯞꯇꯤ ꯇꯧꯍꯧꯔꯗ꯫ ꯍꯥ? ꯀꯥꯎꯊꯣꯛꯑꯖꯥꯠꯂꯣ? ꯃꯊꯛꯇ ꯑꯅꯤ ꯀꯥꯈꯠꯈꯤ ꯆꯥꯛ ꯄꯨꯈꯠꯂꯒ꯫ ꯃꯊꯟꯇ ꯆꯥ ꯂꯩꯔꯖꯥꯠꯂꯕ ꯃꯈꯥꯗ? ꯀꯩꯅꯣ? ꯉꯥ ꯊꯣꯡꯕ ꯈꯔ ꯄꯨꯔꯛꯑꯣ꯫ ꯅꯪ ꯄꯣꯛꯇ꯭ꯔꯣ? ꯑꯦ, ꯑꯕꯨꯡꯉꯣ ꯈꯔ ꯂꯧꯔꯨꯆꯣ, ꯉꯥ ꯊꯣꯡꯕ꯫ ꯀꯔꯤꯒ ꯆꯥꯗꯣꯏꯕ ꯑꯩꯈꯣꯏꯗꯤ ꯉꯥ ꯊꯣꯡꯕ ꯌꯥꯎꯗꯗꯤ? ꯑꯩꯗꯤ ꯅꯪ ꯉꯥ ꯊꯣꯡꯕ ꯍꯥꯄꯛꯇꯣꯔꯦꯅ ꯉꯥꯏꯔꯤꯅꯤ ꯏꯕꯥꯅꯤ, ꯅꯪꯗꯤ ꯍꯤꯟꯖꯥꯡ ꯑꯃꯨꯛ ꯁꯣꯛ ꯁꯤꯗꯩ ꯍꯦꯟ ꯂꯩꯇꯦ, ꯅꯪ ꯑꯩꯉꯣꯟꯗ ꯍꯥꯏꯔꯝꯗꯥꯏꯅꯦ? ꯍꯥꯏꯔꯝꯃꯦ꯫ ꯅꯪꯗꯤ ꯍꯤꯟꯖꯥꯡ ꯑꯃꯨꯛ ꯁꯣꯜꯂꯤꯖꯥꯠꯂꯣ? ꯁꯤꯅ ꯉꯔꯥꯡꯒꯤ ꯉꯥ ꯊꯣꯡꯕꯅꯦꯕꯀꯣ꯫ ꯉꯔꯥꯡꯗꯤ ꯌꯦꯟ ꯊꯣꯡꯕ ꯆꯥꯅꯕ ꯍꯣꯠꯅꯕꯗ ꯉꯥ ꯊꯣꯡꯕꯒ ꯑꯝꯇ ꯆꯥꯗ꯭ꯔꯦꯕ꯫ ꯑꯗꯨꯅ ꯍꯧꯖꯤꯛ ꯆꯥꯔꯤꯅꯤ꯫ ꯍꯧꯖꯤꯛꯇꯤ ꯑꯃꯨꯛ ꯌꯦꯟ ꯊꯣꯡꯕꯗꯣ ꯌꯥꯝꯗ꯭ꯔꯕ꯫ ꯑꯩꯈꯣꯏ ꯅꯪ ꯍꯤꯟꯖꯥꯡ ꯍꯥꯞꯇꯣꯏ ꯇꯧꯍꯧꯕꯗꯨꯗ ꯐꯅ ꯀꯨꯏꯃꯟꯈ꯭ꯔꯦ ꯁꯤꯅꯤ꯫ ꯀꯅꯥ ꯈꯪꯅꯤ ꯅꯪꯗꯤ ꯃꯗꯨ ꯑꯃꯨꯛ ꯀꯥꯡꯁꯣꯏ ꯇꯥꯏꯞꯇ ꯊꯣꯡꯉꯝꯅꯤꯗꯤ ꯅꯠꯇ꯭ꯔꯣ ꯏꯕꯨꯡꯉꯣ? ꯍꯧꯖꯤꯛ ꯄꯨꯡ 4 ꯇꯥꯈ꯭ꯔꯦ ꯀꯣ꯫ ꯏꯆꯥꯅꯨꯄꯥꯁꯨ ꯑꯃꯨꯛ ꯁꯥꯟꯅꯕ ꯍꯜꯂꯛꯑꯒ ꯏꯔꯨꯖꯍꯜꯂꯤꯌꯦ꯫ ꯍꯌꯦꯡꯗꯤ ꯃꯥꯒꯤꯗꯤ ꯍꯤꯟꯗꯤ ꯊꯣꯛꯏꯅꯤꯅ ꯀꯣ, ꯑꯗꯨꯅ ꯃꯦꯀ꯭ꯔꯣꯅꯤ, ꯑꯣ, ꯃꯦꯀ꯭ꯔꯣꯅꯤ ꯅꯠꯇꯦ, ꯆꯧꯅꯤꯅꯦ ꯁꯤꯗꯤ꯫ ꯌꯥꯔꯦ, ꯆꯧ, ꯆꯧ ꯆꯥꯔꯁꯤ꯫ ꯋꯣ, ꯈꯪꯖꯥꯎꯁꯤꯗꯤ꯫ ꯁꯦ, ꯑꯩ ꯁꯣꯏꯔꯛꯀꯦꯁꯦ, ꯅꯠꯇ꯭ꯔꯒ ꯁꯤ ꯊꯥꯗꯔꯒꯦꯁꯦ꯫ ꯀꯔꯤ, ꯕꯤꯟꯁ ꯍꯥꯞꯀꯦ ꯍꯥꯏꯔ? ꯆꯧ ꯄꯦꯀꯦꯠ ꯑꯍꯨꯝꯗ ꯀꯣꯕꯤ ꯃꯄꯨꯝ ꯑꯃ, ꯚꯦꯖꯤꯇꯦꯕꯜ ꯃꯌꯥꯝꯁꯦ ꯌꯦꯡꯉꯨ꯫ ꯂꯣꯏ ꯆꯧ ꯆꯥꯗꯣꯏꯔꯥ ꯑꯩꯈꯣꯏꯁꯦ, ꯚꯦꯖꯤꯇꯦꯕꯜ ꯆꯥꯗꯣꯏꯔꯥ ꯈꯪꯗ꯭ꯔꯦ꯫ ꯅꯠꯇ꯭ꯔꯒꯅ ꯁꯥ ꯉꯧꯕꯗ ꯆꯧ ꯍꯥꯞꯄ ꯑꯃ, ꯅꯠꯇ꯭ꯔꯁꯦ? ꯁꯥ ꯉꯧꯕꯗ, ꯀꯣꯕꯤ ꯉꯧꯕꯗ ꯆꯧ ꯍꯥꯞꯄ꯫ ꯀꯣꯕꯤ ꯉꯧꯕꯗ ꯆꯧ ꯍꯥꯞꯇꯣꯏꯅꯦꯕ ꯑꯩꯈꯣꯏꯁꯦ꯫ ꯆꯧ ꯉꯧꯕꯗ ꯀꯣꯕꯤ ꯍꯥꯞꯀꯗꯕ ꯅꯠꯇꯕ꯫ ꯈꯥꯡꯖꯥꯎꯁꯤꯒ ꯌꯦꯡꯉꯨꯁꯦ꯫ ꯌꯥꯝ ꯍꯧꯗꯨꯒ ꯃꯥꯟꯗ꯭ꯔꯥ? ꯁꯤ ꯈꯔ ꯍꯩꯕꯤꯈ꯭ꯔꯣ꯫ ꯍꯥꯎꯔꯕꯣ ꯕꯨꯡꯉꯣ? ꯍꯥ? ꯂꯥꯎ, ꯂꯥꯎ, ꯆꯥꯁꯤ ꯂꯥꯎ꯫ ꯁꯤꯅ ꯆꯅꯝ ꯑꯆꯥꯔꯒꯀꯣ, ꯍꯣꯝ ꯃꯦꯗ꯫ ꯑꯩ ꯄ꯭ꯂꯦꯠ ꯀꯔꯝꯕꯅꯣ? ꯌꯥꯕ꯭ꯔꯣ ꯅꯪ ꯀꯣꯠꯂꯤꯗꯨꯕꯣ? ꯌꯥꯅꯤ, ꯌꯥꯅꯤ, ꯃꯥꯒꯤ ꯐꯣꯛꯅꯤ꯫ ꯁꯤ ꯀꯣꯠꯀꯦꯔꯥ? ꯀꯣꯠꯄꯅ ꯌꯥꯗꯦ꯫ ꯁꯤ ꯀꯩ ꯁ꯭ꯄꯨꯟꯅꯣ? ꯁꯥꯗ꯭ꯔꯣ? ꯈꯪꯗꯦ, ꯊꯝꯃꯣ ꯑꯗꯨꯝ ꯄꯥꯏꯔꯣꯅꯨ꯫ ꯁꯤꯗꯤ ꯀꯣꯛꯅꯦ, ꯑꯗꯨꯗꯤ ꯆꯥꯔꯨꯔꯅꯨ꯫ ꯃꯣꯔꯣꯛꯅꯦ ꯃꯤ ꯊꯤꯕꯤꯁꯤꯗꯤ꯫ ꯆꯥꯕ ꯍꯩꯔꯣꯏꯌꯦ꯫ ꯍꯥꯞꯄꯅꯤ, ꯍꯥꯞꯄꯅꯤ꯫ ꯏꯆꯥꯅꯨꯄꯥꯒꯤ ꯍꯌꯦꯡ ꯄꯨꯡ, ꯑꯩ ꯁꯣꯔꯤ, ꯍꯧꯖꯤꯛ ꯄꯨꯡ 7 ꯍꯦꯟꯈ꯭ꯔꯦꯕꯀꯣ꯫ ꯈꯪꯍꯧꯗꯦ ꯃꯇꯝꯁꯦ꯫ ꯉꯁꯥꯏ ꯀꯩꯀꯩ ꯆꯥꯔ ꯃꯇꯨꯡꯗ ꯏꯆꯥꯅꯨꯄꯥꯒ ꯃꯥꯒꯤ ꯍꯌꯦꯡꯒꯤ ꯍꯤꯟꯗꯤꯒꯤ ꯄꯥꯊꯣꯛꯄ ꯂꯣꯏꯔꯦ, ꯔꯤꯚꯤꯖꯟ ꯅꯨꯡ ꯇꯧꯊꯣꯛꯄ ꯂꯣꯏꯔꯦ ꯀꯣ꯫ ꯑꯗꯨꯅ ꯍꯌꯦꯡ ꯍꯤꯟꯗꯤꯁꯤꯕꯨ ꯊꯣꯛꯈ꯭ꯔꯗꯤ ꯂꯣꯏꯔꯦ ꯃꯥꯒꯤ ꯑꯦꯛꯖꯥꯝ꯫ ꯑꯇꯩꯗꯤ ꯂꯣꯏꯔꯦ, ꯃꯤꯟꯁ ꯑꯇꯩꯗꯤ ꯃꯦꯠꯁꯀ EVSꯀꯗ ꯉꯥꯏꯔꯦꯕꯀꯣ꯫ ꯑꯗꯨꯅ ꯃꯩ ꯇꯤꯛꯀꯦꯅ ꯍꯤꯗꯥꯛ ꯄꯨꯔ ꯂꯥꯛꯏꯔꯣ? ꯀꯥꯈꯠꯂꯛꯑꯦ꯫ ꯃꯥꯅꯤꯅꯦ, ꯅꯪꯒꯤ ꯍꯤꯗꯥꯛ ꯄꯨꯔ ꯂꯥꯛꯏꯅꯦ꯫ ꯁꯤ ꯀꯥꯟꯅꯈꯤꯗ꯭ꯔꯣ? ꯍꯤꯗꯥꯛ ꯑꯝꯇ ꯄꯤꯊꯛꯈꯤꯒꯦ ꯁꯤ ꯏꯆꯥꯅꯨꯄꯥ꯫ ꯂꯥꯛꯑꯣ, ꯃꯩ ꯇꯤꯛꯎ ꯂꯥꯛꯑꯣ꯫ ꯑꯗꯨꯒ ꯄ꯭ꯂꯦꯖꯔꯗꯨꯁꯨ ꯉꯁꯥꯏ ꯑꯩꯈꯣꯏ ꯕꯥꯅ ꯁꯤ ꯋꯥꯛꯁꯣꯞꯇ ꯄꯨꯔꯒ ꯍꯥꯏꯔꯞ ꯌꯦꯡꯍꯜꯂꯨꯔꯦꯕꯀꯣ꯫ ꯑꯗꯨꯗ ꯌꯦꯡꯉꯝꯕ ꯀꯥꯟꯗ ꯍꯥꯏꯗꯤ ꯊꯥꯎ, ꯄ꯭ꯂꯦꯖꯔꯗꯨ ꯊꯥꯎ ꯈꯔ ꯀꯩꯅꯣ ꯇꯧꯍꯜꯂꯦ ꯍꯥꯏꯗ꯭ꯔꯥ? ꯑꯗꯨꯅꯦ, ꯁ꯭ꯂꯣ ꯈꯔ ꯋꯥꯡꯈꯠꯍꯜꯂꯦꯕꯀꯣ꯫ ꯁꯤꯗ ꯌꯦꯡꯁꯦꯅ꯫ ꯑꯗꯨꯅ ꯍꯌꯦꯡ ꯑꯌꯨꯛ ꯑꯃꯨꯛ ꯆꯠꯄ ꯀꯥꯟꯗ, ꯍꯌꯦꯡ ꯑꯌꯨꯛꯀꯤꯗ ꯀꯤꯛ ꯀꯥꯎꯔꯒ ꯁ꯭ꯇꯥꯔꯠ ꯍꯧꯒꯗ꯭ꯔꯥ ꯍꯧꯔꯣꯏꯗ꯭ꯔꯥꯗꯣ ꯃꯗꯨ ꯑꯃꯨꯛ ꯌꯦꯡꯉ ꯈꯪꯒꯅꯦꯕꯀꯣ꯫ ꯍꯧꯗ꯭ꯔꯒꯗꯤ ꯄꯨꯔꯥ ꯕꯦꯔꯥꯅꯦꯕꯀꯣ, ꯍꯦꯛ ꯃꯇꯝꯁꯨ ꯃꯥꯡꯉꯦꯕ꯫ ꯑꯗꯨꯅ ꯍꯌꯦꯡ ꯌꯦꯡꯉꯒꯦ, ꯄ꯭ꯂꯦꯖꯔꯗꯣ ꯌꯥꯗ꯭ꯔꯒꯅ ꯑꯃꯨꯛ ꯋꯥꯛꯁꯣꯞꯇ ꯄꯨꯔꯒ ꯑꯃꯨꯛ ꯌꯦꯡꯍꯜꯂꯒꯦꯕꯀꯣ꯫ ꯑꯗꯨꯅ ꯍꯧꯖꯤꯛ ꯄꯨꯡ 7:30 ꯍꯦꯟꯖꯟꯈ꯭ꯔꯦ꯫ ꯑꯩꯈꯣꯏꯁꯨ ꯄꯨꯡ 7:30 ꯍꯦꯜꯂꯦ꯫ ꯉꯥꯏꯍꯥꯛ ꯂꯩꯔ ꯆꯥꯁꯤꯔꯥ ꯇꯧꯅꯤ꯫ ꯆꯧ ꯇꯞꯇꯥꯏ ꯆꯥꯅꯈꯤꯕꯗꯣ ꯑꯣꯛꯄ ꯌꯥꯎꯔꯤ꯫ ꯑꯗꯨꯅ ꯆꯧ ꯆꯥꯈꯤꯕꯅ ꯆꯥꯛꯁꯨ ꯀꯌꯥꯁꯨ ꯆꯥꯅꯤꯡꯗ꯭ꯔꯤꯕ꯫ ꯑꯗꯨꯅ ꯕ꯭ꯂꯣꯒꯁꯤ ꯃꯇꯥꯡꯁꯤꯗ ꯂꯣꯏꯁꯤꯟꯖꯔꯒꯦ꯫ ꯌꯧꯔꯛꯇ꯭ꯔꯤ ꯑꯩꯈꯣꯏ ꯅꯥꯎ꯫ ꯑꯣ, ꯌꯧꯔꯛꯑꯕꯣ? ꯑꯗꯨꯅ ꯃꯇꯥꯡꯁꯤꯗ ꯑꯩ ꯉꯁꯤꯒꯤ ꯕ꯭ꯂꯣꯒꯁꯤ ꯃꯇꯥꯡꯁꯤꯗ ꯂꯣꯏꯁꯤꯟꯖꯔꯒꯦ꯫ ꯑꯩ ꯕꯨꯁꯨ ꯄꯥꯏꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night.